ꯍꯥꯎ ꯍꯥꯎ ꯏꯆꯟ ꯃꯤꯗꯤ ꯀꯅꯥꯝ ꯎꯗꯦ ꯃꯤ ꯂꯣꯏ ꯇꯨꯝꯈ꯭ꯔ ꯃꯥꯟꯅꯦ ꯑꯩꯁꯨ ꯇꯨꯝꯅꯤꯡꯗ꯭ꯔꯤ ꯍꯥꯏꯅ ꯉꯥꯛꯇꯪ ꯂꯩꯊꯣꯛꯏꯅꯦ ꯒꯣꯋꯥꯁꯦ ꯒꯣꯋꯥꯗ ꯂꯩꯔꯣ ꯏꯃꯥ ꯏꯆꯟꯁꯦ ꯒꯣꯋꯥꯗ ꯂꯩꯔꯣ ꯍꯥꯏꯒꯦ ꯇꯧꯕ ꯎꯗꯕꯅꯤ ꯕꯤꯃꯣꯜ ꯊꯣꯛꯂꯛꯑꯦ ꯑꯗꯣ ꯕꯤꯃꯣꯜ ꯃꯀꯣꯛ ꯉꯥꯎꯔꯦ ꯏꯆꯟ ꯑꯩ ꯌꯨꯝꯗ ꯂꯩꯇꯦꯕ ꯁꯤꯜꯆꯔꯗ ꯂꯩꯇꯦ ꯃꯅꯤꯄꯨꯔꯗ ꯂꯩ ꯍꯥꯏꯕꯗꯤ ꯃꯊꯪ ꯃꯊꯪ ꯄ꯭ꯔꯣꯒ꯭ꯔꯥꯝ ꯃꯌꯥꯝ ꯂꯩꯌꯦꯕ ꯑꯗꯨꯅ ꯑꯩ ꯍꯟꯗꯛ ꯚꯤꯗꯤꯑꯣꯁꯨ ꯅꯝꯗꯦ ꯇꯧꯕꯗꯣ ꯂꯥꯏꯞ ꯊꯥꯏꯁꯤꯗꯤ ꯁꯨꯝ ꯇꯨꯝꯃꯝꯗꯥꯏꯗ ꯁꯪꯕ ꯃꯇꯝꯗꯒ ꯁꯨꯝ ꯇꯧꯁꯟꯕꯩ ꯋꯥꯅꯦꯕ ꯑꯗꯨꯒ ꯌꯨꯝꯗ ꯂꯥꯛꯑꯒꯗꯤ ꯃꯊꯪ ꯃꯊꯪ ꯀꯅꯥꯒꯤ ꯀꯔꯤ ꯂꯥꯏꯞ ꯊꯥꯕ ꯚꯤꯗꯤꯑꯣ ꯊꯥꯕ ꯃꯊꯪ ꯃꯊꯪ ꯑꯩꯅ ꯂꯣꯏꯅ ꯌꯦꯡꯗꯣꯏꯅꯦꯕ ꯑꯗꯣ ꯍꯧꯖꯤꯛꯇꯤ ꯍꯥꯏꯗꯤ ꯃꯐꯝ ꯑꯇꯣꯞꯄ ꯑꯃꯗ ꯆꯠꯄ ꯍꯥꯏꯔꯦꯗꯅ ꯐꯣꯟ ꯄꯥꯏꯔꯒꯁꯨ ꯁꯨꯝ ꯂꯩꯕ ꯌꯥꯗꯦ ꯑꯗꯩꯗꯤ ꯃꯊꯪ ꯃꯊꯪ ꯆꯠꯄ ꯈꯣꯠꯄ ꯑꯗꯩꯗꯤ ꯃꯊꯧ ꯇꯥꯕꯗꯣ ꯔꯤꯒꯨꯂꯔ 21ꯗꯗꯤ ꯍꯜꯂꯛꯑꯅꯤ ꯏꯗꯨꯅ ꯗꯥꯜꯕꯣꯠ ꯍꯥꯏ इजना जी कैसे हो थैंक यू लाइक डन थैंक यू इजना ꯅꯪꯒꯤ ꯃꯤꯡ ꯀꯔꯤ ꯀꯧꯕꯅꯣ ꯑꯁ ꯆꯤꯡꯗ ꯁꯥꯠꯄꯤ ꯏꯉꯦ ꯂꯩ ꯀꯧꯋꯦꯕ मेरी क्रिसमस इदुनाथ इदुनाथ आप नागालैंड से है या मेघालय से कहाँ से है आप हेलो एवरीवन हेलो like comment please and subscribe my channel
ꯇꯜꯂꯦꯍꯦ. ꯀꯨꯀꯤꯁꯦ ꯇꯝꯗ ꯁꯥꯔꯗꯤ ꯀꯨꯀꯤ ꯂꯥꯛꯄ꯭ꯔꯣ? ꯏꯪꯉꯦ ꯂꯩ ꯀꯧꯋꯦ. ꯏꯗꯨ ꯅꯣꯠ ꯇꯦꯂꯤꯄꯣꯔꯠ. मेघालय मेघालय. मेघालय में अभी ठंड कैसी है? ठंड. काशीनाथ हलदर हाय. हाय. सब्सक्राइब माय चैनल प्लीज. ꯍꯣꯏ ꯍꯣꯏ. ꯑꯗꯨ ꯀꯧꯋꯦꯕ. मेघालय टूरा. क्रिसमस का तैयारी हो गया क्या? डेकोरेशन वगैरह. Okay, okay. Thank you.